ꯑꯋꯥꯡ, ꯈꯥ, ꯑꯗꯨꯒ ꯄꯞꯖꯤ ꯂꯚꯔ ꯁꯨꯃꯥꯏꯅ ꯌꯥꯎꯔꯒꯗꯤ ꯁꯨꯝ ꯃꯌꯥꯝꯅ ꯀꯃꯦꯟꯁꯇ ꯑꯗꯨꯝ ꯍꯥꯏꯕꯤꯔꯝꯃꯨ ꯃꯌꯥꯝ꯫ ꯑꯗꯨꯒ ꯁꯣꯁꯇꯤ ꯁꯣꯟꯕꯩꯀꯣ ꯍꯧꯖꯤꯛꯁꯦ ꯁꯨꯝ ꯈꯣꯠꯀ ꯁꯤꯒꯁꯨ ꯂꯣꯏꯅ ꯂꯩꯔꯦ꯫ Hey guys, good morning. ꯑꯗꯣ ꯐ꯭ꯔꯣꯟꯗꯒꯤ ꯌꯦꯡꯕꯗ ꯁꯨꯃꯥꯏꯅ ꯁꯨꯝ ꯎꯔꯅꯤ ꯃꯌꯥꯝ꯫ ꯑꯗꯨꯒ ꯇ꯭ꯔꯦꯟꯁꯦ ꯍꯧꯖꯤꯛꯁꯦ ꯆꯪꯉꯦ, ꯁꯤꯗ ꯂꯩꯔꯦ꯫ ꯍꯦꯜꯂꯣ ꯃꯌꯥꯝ, ꯍꯣꯖꯥꯏ ꯃꯩꯇꯩ ꯕ꯭ꯂꯣꯛꯇ ꯉꯁꯤ ꯑꯃꯨꯛꯀ ꯍꯟꯅ ꯇꯔꯥꯝꯅ ꯑꯣꯛꯆꯔꯤ ꯃꯌꯥꯝꯗ꯫ ꯑꯗꯨꯒ ꯉꯁꯤꯁꯦ ꯑꯩꯈꯣꯏ ꯁ꯭ꯋꯥꯏꯁꯤꯒ ꯁꯣꯁꯇꯤ ꯑꯃ ꯇꯧꯗꯣꯔꯤ, ꯁꯣꯁꯇꯤ ꯑꯃ ꯇꯧꯗꯣꯔꯤ꯫ अभी मज़ा आएगा ना भिड़ू। ꯑꯗꯣ ꯃꯌꯥꯝ, ꯉꯁꯤ ꯁꯣꯁꯇꯤꯁꯦ ꯁꯨꯝ ꯍꯦꯛ ꯁꯨꯝ ꯑꯩꯈꯣꯏꯒꯤ ꯄꯪꯂꯥ ꯂꯥꯞꯇꯦ, ꯑꯩꯈꯣꯏꯒꯤꯁꯨ ꯍꯦꯛ ꯀꯥꯡꯕꯨꯅꯤ, ꯃꯃꯥ ꯁꯨꯝ ꯊꯣꯛꯏ꯫ ꯑꯗꯣ ꯁꯨꯝ ꯆꯠꯂꯅꯤ, ꯆꯠꯂꯒ ꯑꯗꯨꯝ ꯆꯠꯂꯒꯦ ꯃꯌꯥꯝꯗ꯫ ꯑꯦꯟ ꯉꯁꯤꯁꯨ ꯑꯗꯨꯝ ꯅꯨꯡꯉꯥꯏ ꯅꯨꯡꯉꯥꯏꯇꯦ ꯁꯨꯝ ꯀꯃꯦꯟꯁꯇ ꯑꯗꯨꯝ ꯍꯥꯏꯕꯤꯔꯝꯃꯣ꯫ Guys, hello, hello. ꯑꯦꯟꯗꯣ ꯃꯌꯥꯝ, ꯑꯁꯨꯝ ꯑꯩꯈꯣꯏ ꯁ꯭ꯋꯥꯏꯒꯤ ꯑꯉꯥꯡ ꯉꯥꯛꯇꯅꯤ ꯑꯗꯨꯝ꯫ ꯑꯗꯣ ꯑꯩꯅ ꯆꯠꯂꯤ ꯂꯝꯕꯤꯁꯨꯀꯣ ꯑꯗꯨꯝ ꯑꯩꯈꯣꯏꯒꯤ ꯗꯔꯌꯥ ꯕꯁꯇꯤ ꯍꯥꯏꯔꯒ ꯁꯨꯝ ꯈꯪꯅꯩꯌꯦ, ꯗꯔꯌꯥ ꯕꯁꯇꯤ ꯍꯥꯏꯔꯒ ꯁꯨꯝ ꯈꯪꯅꯩꯌꯦ꯫ समझ रहे हो? समझ रहे हो आप? ꯑꯗꯣ ꯁꯤꯁꯦ ꯑꯩꯈꯣꯏꯒꯤ ꯍꯧꯔꯛꯐꯝ ꯁꯨꯝ ꯆꯥꯎꯔꯛꯄꯗꯒꯤ ꯁꯨꯃꯥꯏꯅ ꯁꯨꯝ ꯇꯧꯅ ꯂꯥꯛꯑꯕꯅꯤ꯫ ꯑꯗꯣ ꯃꯔꯛꯇ ꯌꯥꯝꯅ ꯐꯖꯅ ꯑꯩꯈꯣꯏ ꯂꯝꯕꯤꯁꯤꯒꯤꯀꯣ ꯈꯤꯇꯪ ꯍꯥꯏꯅꯤꯡꯉꯥꯏ ꯂꯩꯇꯦ꯫ ꯑꯗꯨꯝ ꯍꯧꯖꯤꯛꯁꯦ ꯇꯞ ꯇꯞꯅ ꯂꯝꯕꯤ ꯁꯣꯔꯣꯛꯁꯦ ꯑꯗꯨꯝ ꯁꯦꯝꯗꯅ ꯂꯩꯔꯤ꯫ ꯑꯗꯣ ꯁꯨꯃꯥꯏꯅ ꯁꯨꯝ ꯀꯌꯥꯝ ꯀꯨꯏꯅ ꯂꯩꯈꯤꯗꯣꯏꯕ ꯑꯗꯨꯗꯤ ꯈꯪꯗꯦ꯫ ꯑꯗꯨꯝ ꯃꯌꯥꯝ ꯑꯩꯈꯣꯏꯁꯨ ꯔꯤꯀ꯭ꯋꯦꯁ ꯇꯧ ꯌꯥꯕ ꯁꯨꯝ ꯇꯧꯔꯦ꯫ ꯑꯗꯣ ꯂꯝꯕꯤꯒꯤ ꯀꯟꯗꯤꯁꯟ ꯁꯨꯝ ꯁꯨꯃꯥꯏꯅ ꯁꯨꯝ ꯂꯩꯔꯤ ꯍꯧꯖꯤꯛꯄꯨ꯫ ꯂꯝꯕꯤꯒꯤ ꯀꯟꯗꯤꯁꯟ ꯁꯨꯝ ꯁꯨꯃꯥꯏꯅ ꯁꯨꯝ ꯂꯩꯔꯤ ꯍꯧꯖꯤꯛꯄꯨ꯫ इस सज्जन को क्या तकलीफ है भाई? ꯑꯗꯨꯝ ꯑꯇꯩ ꯑꯇꯩ ꯂꯝꯕꯤꯗꯤ ꯑꯗꯨꯝ ꯑꯦꯗꯚꯥꯟꯁ ꯑꯣꯏ, ꯃꯤꯒꯤ ꯂꯝꯕꯤꯗꯤ꯫ ꯑꯗꯣ ꯑꯩꯗꯤ ꯃꯌꯥꯝ ꯁꯨꯝ ꯍꯧꯖꯤꯛꯁꯦ ꯌꯧꯔꯦꯀꯣ, ꯑꯗꯨꯝ ꯊꯣꯡꯒꯥꯟꯁꯦ ꯌꯧꯔꯦ꯫ ꯑꯩ ꯊꯣꯡꯒꯥꯟꯗꯩ ꯆꯪꯉꯅꯤ, ꯆꯪꯉ ꯃꯅꯨꯡ ꯌꯧꯔꯒ ꯁꯨꯝ ꯎꯠꯆꯔꯒꯦ꯫ ꯌꯥꯔꯦ, ꯑꯗꯨꯗꯤ ꯌꯦꯡꯃꯤꯟꯅꯁꯤ ꯃꯌꯥꯝ꯫ ꯍꯥꯏ ꯃꯌꯥꯝ, ꯑꯗꯨꯒ ꯍꯧꯖꯤꯛꯁꯦ ꯃꯐꯝꯁꯦ ꯌꯧꯔꯦ꯫ ꯑꯗꯨꯒ ꯁꯨꯝ ꯁꯤꯁꯦ ꯑꯗꯨꯝ ꯄꯤꯛꯇꯛꯅ ꯇꯧꯕ ꯑꯗꯨꯝ ꯁꯣꯁꯇꯤꯅꯤ꯫ ꯑꯗꯣ ꯁꯨꯝ ꯌꯦꯡꯃꯤꯟꯅꯁꯤ, ꯑꯩꯁꯨ ꯑꯗꯨꯝ ꯎꯠꯆꯔꯛꯀꯦ꯫ ꯑꯗꯨꯒ ꯉꯁꯤꯁꯦ ꯗꯥꯟ ꯄꯇ꯭ꯔ ꯑꯃ ꯑꯃꯁꯨ ꯌꯥꯝꯅ ꯑꯗꯨꯝ ꯇꯧꯗꯣꯔꯤ, ꯑꯣꯏꯒꯗꯧ ꯃꯥꯜꯂꯦ꯫ ꯑꯗꯨꯝ ꯎꯠꯆꯔꯛꯀꯦ꯫ अबे जल्दी बोल। ꯑꯣꯀꯦ ꯃꯌꯥꯝꯗ, ꯃꯌꯥꯝ, ꯑꯗꯨꯒ ꯁꯣꯁꯇꯤ ꯁꯣꯟꯕꯩꯀꯣ ꯍꯧꯖꯤꯛꯁꯦ ꯁꯨꯝ ꯘꯣꯠꯀ ꯁꯤꯒꯁꯨ ꯂꯣꯏꯅ ꯂꯩꯔꯦ꯫ ꯑꯗꯨꯝ ꯄꯨꯖꯥꯒꯤ ꯑꯃ ꯑꯃꯒꯤ ꯆꯪꯉꯕ ꯄꯣꯠꯁꯛ ꯄꯨꯝꯅꯃꯛ ꯁꯤꯗ ꯂꯣꯏ ꯄꯨꯝꯅꯃꯛ ꯂꯩꯔꯦ꯫ ꯑꯗꯨꯝ ꯑꯗꯣ ꯃꯌꯥꯝ, ꯁꯣꯁꯇꯤꯁꯦ ꯀꯃꯥꯏꯅ ꯁꯣꯟꯅꯩ ꯁꯣꯟꯅꯗꯦ ꯃꯌꯥꯝ ꯑꯃꯁꯨ ꯑꯇꯣꯞ ꯑꯇꯣꯞꯄ ꯃꯐꯝ ꯃꯐꯝꯒꯤ ꯇꯣꯉꯥꯟꯕ꯭ꯔꯅ ꯁꯨꯃꯥꯏꯅ ꯁꯨꯝ ꯁꯣꯟꯅꯕ꯭ꯔꯥ ꯑꯗꯨꯝ ꯍꯥꯏꯕꯤꯔꯝꯃꯨ ꯑꯦꯟ ꯀꯃꯦꯟꯁꯇ꯫ ꯑꯦꯟ ꯃꯌꯥꯝ ꯁꯤꯒ ꯂꯣꯏ ꯐꯝꯅꯔꯦ ꯍꯧꯖꯤꯛꯁꯦ꯫ ꯑꯩ ꯀꯥꯡ ꯇꯥꯔꯤ, ꯑꯩ ꯀꯥꯡ ꯇꯥꯔꯤ꯫ ꯗꯗꯥ꯫ ꯑꯦꯟ ꯃꯌꯥꯝ, ꯍꯧꯖꯤꯛꯁꯦ ꯁꯨꯝ ꯅꯨꯡꯁꯥꯁꯤꯗꯤ ꯆꯪꯈ꯭ꯔꯦ, ꯑꯗꯣ ꯍꯧꯖꯤꯛꯁꯦ ꯃꯝꯁꯤꯜꯂꯛꯄꯒꯤ ꯃꯇꯥꯡꯁꯨ ꯑꯣꯏꯔꯦꯀꯣ꯫ ꯑꯗꯣ ꯃꯌꯦꯛꯁꯦ ꯀꯃꯥꯏꯅ, ꯄꯤꯛꯆꯔ ꯀ꯭ꯋꯥꯂꯤꯇꯤ ꯀꯃꯥꯏꯅ ꯇꯧꯏ ꯇꯧꯗꯦ, ꯁꯨꯝ ꯃꯌꯥꯝꯅꯁꯨ ꯑꯗꯨꯝ ꯌꯦꯡꯉꯤꯃꯤꯅ ꯑꯗꯨꯝ ꯈꯪꯕꯤꯔꯝꯒꯅꯤ꯫ ꯑꯗꯣ ꯃꯌꯥꯝꯗꯨꯗꯤ ꯐ꯭ꯂꯦꯁꯁꯦ ꯑꯗꯨꯝ ꯊꯥꯜꯂꯒ ꯁꯨꯝ ꯎꯠꯆꯔꯛꯀꯦ ꯃꯌꯥꯝꯗ꯫ ꯑꯗꯨꯒ ꯄꯞꯖꯤ ꯂꯚꯔ ꯁꯨꯃꯥꯏꯅ ꯌꯥꯎꯔꯒꯗꯤ ꯁꯨꯝ ꯃꯌꯥꯝꯅ ꯀꯃꯦꯟꯁꯇ ꯑꯗꯨꯝ ꯍꯥꯏꯕꯤꯔꯝꯃꯣ꯫ ꯌꯥꯝ ꯆꯥꯔꯤꯕ ꯅꯪ ꯅꯨꯄꯥꯁꯦ ꯀꯩꯒꯤ? ꯑꯗꯣ ꯍꯦ ꯃꯌꯥꯝ, ꯍꯧꯖꯤꯛꯁꯦ ꯁꯨꯝ ꯃꯤꯁꯨ ꯑꯗꯨꯝ ꯇꯤꯡꯈꯠꯂꯦ꯫ ꯑꯗꯣ ꯃꯌꯥꯝ ꯁꯤꯅꯤ꯫ ꯑꯦꯟ ꯚ꯭ꯌꯨ ꯈꯔ ꯈꯔ ꯁꯨꯝ ꯍꯧꯖꯤꯛꯁꯦ ꯑꯗꯨꯝ ꯐꯖꯔꯛꯑꯅꯤ ꯃꯌꯥꯝ, ꯃꯤꯁꯨ ꯑꯗꯨꯝ ꯇꯤꯟꯕꯩ ꯃꯇꯨꯡ ꯏꯟꯅ꯫ ꯑꯗꯣ ꯁꯦ ꯄꯞꯖꯤ ꯂꯚꯔ ꯑꯃꯁꯨ ꯁꯤꯒ ꯁꯨꯝ ꯂꯩꯔꯦ꯫ ꯑꯗꯣ ꯀꯣ ꯃꯌꯥꯝ, ꯍꯧꯖꯤꯛꯁꯦ ꯑꯩꯈꯣꯏꯒꯤ ꯁꯣꯟꯕ ꯈꯣꯠꯄꯁꯨ ꯑꯗꯨꯝ ꯇꯧꯈ꯭ꯔꯦ, ꯑꯗꯨꯒ ꯁꯨꯝ ꯃꯅꯨꯡꯗꯁꯨ ꯑꯗꯨꯝ ꯎꯠꯆꯔꯛꯀꯦ ꯃꯌꯥꯝ, ꯀꯃꯥꯏꯅ ꯇꯧꯏ ꯇꯧꯗꯦ ꯁꯨꯝ ꯔꯦꯗꯤ ꯆꯪ ꯎꯠꯆꯔꯛꯑꯅꯤ ꯑꯗꯨꯑꯣꯏꯗꯤ꯫ ꯋꯥꯡꯕꯅ ꯋꯥꯡꯕ ꯂꯩꯁꯤꯡ ꯑꯍꯨꯝ, ꯏꯕꯨ ꯅꯍꯥ ꯅꯨꯡꯖꯥꯏꯕꯤ ꯅꯟꯖꯦꯜ ꯑꯍꯨꯝ ꯌꯥꯃꯝ ꯂꯩ ꯁꯥꯔ ꯉꯥꯏꯕꯨꯡꯉꯣ꯫ ꯏꯅꯧ ꯏꯀꯥꯏꯔꯤ ꯂꯣꯏ ꯍꯨꯝꯂꯤ ꯆꯪꯉꯛꯄ ꯃꯆꯥ ꯆꯪꯂꯤꯕ ꯇꯥꯏꯕꯪ ꯁꯥꯔꯣꯜ ꯆꯦꯜꯂꯤꯕ ꯅꯣꯡꯁꯤꯔꯤ ꯂꯥꯡꯗ ꯃꯩꯍꯧ ꯃꯩꯁꯥ ꯅꯦꯝꯂꯤꯗꯣ꯫ ꯃꯈꯥ ꯃꯩ ꯈꯪꯅ ꯍꯥꯎꯇ ꯃꯩ ꯍꯨꯝꯕ ꯇꯥꯏꯕꯪ ꯌꯥꯔꯣꯏꯕ ꯋꯥꯈꯜꯅ ꯂꯩꯇꯔꯤ ꯃꯌꯨꯝ ꯃꯄꯨꯅꯦꯝ ꯆꯔꯤ ꯏꯔꯥꯠ ꯈꯨꯗꯪ꯫ ꯑꯗꯣ ꯍꯧꯖꯤꯛꯁꯦ ꯇꯦꯟ ꯁꯨꯝ ꯀꯥꯞꯈꯤꯗꯣꯔꯦ, ꯁꯨꯝ ꯎꯠꯆꯔꯒꯦ꯫ ꯑꯩꯉꯣꯟꯗ ꯀꯥꯞꯁꯤꯟꯕꯤꯔꯛꯀꯅꯨ꯫ मारो, मुझे मारो, मारो, मुझे मारो। ꯑꯋꯥꯡ꯫ ꯈꯥ꯫ ꯃꯌꯥꯝ, ꯑꯗꯨꯒ ꯍꯧꯖꯤꯛꯁꯦ ꯁꯨꯝ ꯂꯣꯏꯔꯦ ꯁ꯭ꯋꯁꯇꯤꯗꯤ ꯑꯗꯨꯝ꯫ ꯑꯗꯣ ꯉꯁꯤꯁꯦ ꯑꯃꯨꯛ ꯃꯊꯪꯗ ꯅꯦꯛꯁꯇ ꯉꯁꯤꯒꯤ ꯄ꯭ꯔꯣꯒ꯭ꯔꯥꯝ, ꯅꯍꯥꯟ ꯄꯨꯡ 4-5ꯒꯤ ꯄ꯭ꯔꯣꯒ꯭ꯔꯥꯝ ꯈꯔ ꯂꯩꯔꯤ, ꯑꯗꯨꯝ ꯌꯦꯡꯃꯤꯟꯅꯁꯤ ꯑꯗꯨꯑꯣꯏꯗꯤ꯫ ꯌꯥꯝ ꯄꯤꯖꯅꯤꯡꯉꯦ꯫ Hey guys, good morning. ꯑꯗꯣ ꯍꯧꯖꯤꯛꯁꯦ ꯁꯨꯝ ꯄ꯭ꯂꯦꯠꯐꯣꯝꯗ ꯂꯥꯛꯄꯅꯤ꯫ ꯑꯗꯣ ꯃꯌꯥꯝ, ꯍꯧꯖꯤꯛꯁꯦ ꯄꯨꯡ ꯀꯌꯥ ꯇꯥꯔꯦ ꯍꯥꯏꯕꯗꯀꯣ, ꯄꯨꯡ 5ꯒ ꯃꯤꯅꯤꯠ 8 ꯆꯠꯂꯦ꯫ ꯑꯗꯣ ꯁꯤꯒ ꯁꯨꯝ ꯃꯤ ꯑꯣꯛꯄ ꯑꯣꯏꯅ ꯁꯨꯝ ꯂꯥꯛꯄꯅꯤ ꯃꯌꯥꯝ꯫ ꯑꯗꯣ ꯍꯧꯖꯤꯛꯁꯦ ꯑꯩꯁꯨ ꯔꯦꯜꯋꯦ ꯆꯠꯀꯦ꯫ ꯑꯩꯈꯣꯏꯒꯤ, ꯑꯩꯒꯤ ꯃꯅꯤꯡꯗ ꯂꯩꯔꯤꯁꯦ ꯍꯣꯖꯥꯏ ꯔꯦꯜꯋꯦ ꯁ꯭ꯇꯦꯁꯟꯒꯤ ꯐꯥꯔꯁ ꯑꯣꯚꯔ ꯕ꯭ꯔꯤꯖꯅꯤ ꯁꯤꯁꯦ꯫ ꯑꯗꯨꯒ ꯃꯅꯤꯡꯂꯣꯝꯗꯁꯨ ꯑꯃꯈꯛ ꯂꯩ꯫ ꯃꯅꯤꯡꯂꯣꯝꯁꯦ ꯅꯧꯅ ꯁꯦꯝꯈꯤꯕꯅꯤ꯫ ꯑꯗꯣ ꯌꯥꯝ ꯊꯤꯅꯁꯨ ꯑꯗꯨꯝ ꯐꯖꯩ꯫ ꯑꯩꯈꯣꯏ ꯇ꯭ꯔꯣꯂꯤ ꯁꯨꯃꯥꯏꯅ ꯏꯟꯈꯠꯅꯕꯒꯤ ꯁꯨꯃꯥꯏꯅꯁꯨ ꯂꯩ꯫ ꯑꯗꯣ ꯁꯨꯝ ꯎꯠꯆꯔꯛꯀꯦ, ꯑꯗꯨꯗꯤ ꯌꯦꯡꯃꯤꯟꯅꯁꯤ ꯃꯌꯥꯝ꯫ ꯁꯤ ꯃꯌꯥꯝ, ꯁꯤꯅ ꯑꯩꯈꯣꯏꯒꯤ ꯁꯤꯗ ꯂꯩꯔꯤꯁꯦ, ꯁꯤꯁꯦ ꯑꯩꯈꯣꯏ ꯃꯟꯗꯤꯔꯅꯦꯕ, ꯁꯤꯁꯦ ꯀꯥꯂꯤ ꯃꯟꯗꯤꯔꯅꯤ꯫ ꯑꯦꯟ ꯁꯣꯝꯗ ꯂꯩꯔꯤꯁꯦ, ꯁꯤꯁꯦ ꯅꯧꯅ ꯁꯦꯝꯈꯤꯕ ꯑꯩꯈꯣꯏꯒꯤ ꯑꯣꯚꯔ ꯕ꯭ꯔꯤꯖꯅꯤ꯫ ꯑꯗꯣ ꯁꯤꯒꯅꯦꯕ ꯇ꯭ꯔꯣꯂꯤ ꯏꯟꯊꯣꯛ ꯏꯟꯁꯤꯟꯒꯤ ꯂꯩꯔꯤꯁꯦ꯫ ꯑꯦꯟ ꯁꯣꯝꯗꯅ ꯂꯩꯔꯦ ꯁꯨꯝ ꯃꯃꯥꯡꯂꯣꯝꯗ, ꯁꯤꯅ ꯄ꯭ꯂꯦꯠꯐꯣꯝ ꯍꯥꯟꯅ ꯑꯣꯏꯔꯝꯕꯒꯤꯅꯤ꯫ ꯁꯤ ꯆꯥꯎꯅ ꯄ꯭ꯂꯦꯠꯐꯣꯝꯅꯤ ꯁꯤꯁꯦ꯫ ꯍꯥꯟꯅ ꯁꯨꯃꯥꯏꯅ ꯁꯤꯒ ꯄ꯭ꯂꯦꯠꯐꯣꯝ ꯑꯣꯏꯔꯝꯃꯤ꯫ ꯑꯗꯣ ꯁꯤ ꯄ꯭ꯂꯦꯠꯐꯣꯝꯁꯦ ꯂꯧꯊꯣꯛꯈ꯭ꯔꯒ ꯑꯁꯣꯝꯗ ꯄꯨꯈ꯭ꯔꯦꯕ ꯍꯧꯖꯤꯛ꯫ ꯍꯥꯟꯅ ꯄ꯭ꯂꯦꯠꯐꯣꯝ ꯑꯣꯏꯔꯤꯉꯩꯗ ꯑꯗꯨꯒ ꯁꯦꯝꯈꯤꯕ ꯑꯁꯤꯁꯦ ꯑꯣꯚꯔ ꯕ꯭ꯔꯤꯖꯅꯤ ꯑꯗꯨꯝ꯫ ꯑꯗꯣ ꯁꯣꯝꯗꯁꯨ ꯍꯧꯖꯤꯛ ꯍꯣꯖꯥꯏꯅ ꯏ ꯂꯩꯁꯦ, ꯁꯣꯝꯗ ꯅꯧꯅ ꯁꯦꯝꯈꯤꯕ ꯄ꯭ꯂꯦꯠꯐꯣꯝꯗꯨꯅꯤ꯫ ꯑꯗꯨꯝ ꯎꯠꯆꯔꯛꯀꯦ, ꯌꯦꯡꯃꯤꯟꯅꯁꯤ ꯃꯌꯥꯝ꯫ ꯑꯗꯣ ꯃꯌꯥꯝ, ꯍꯧꯖꯤꯛꯁꯦ ꯁꯨꯝ ꯀꯥꯔꯤ꯫ ꯑꯗꯣ ꯃꯊꯛꯇ ꯇꯧꯔꯒ ꯃꯊꯛꯇꯒꯤ ꯚ꯭ꯌꯨ ꯈꯔ ꯁꯨꯝ ꯎꯠꯆꯔꯛꯀꯦ꯫ ꯑꯗꯣ ꯃꯌꯥꯝ ꯐꯖꯩ ꯐꯖꯗꯦ ꯁꯨꯝ ꯍꯥꯏꯕꯤꯔꯣ꯫ ꯑꯦꯟ ꯌꯦꯡꯃꯤꯟꯅꯁꯤ ꯑꯗꯨꯗꯤ ꯃꯌꯥꯝ꯫ ꯑꯗꯨꯒ ꯃꯌꯥꯝ, ꯑꯁꯤꯒ ꯂꯩꯔꯦ ꯏꯟꯗꯤꯌꯥꯒꯤ ꯐ꯭ꯂꯦꯒ꯫ ꯑꯗꯨ ꯁꯤꯒ ꯆꯥꯎꯅ ꯆꯥꯎꯔꯒ ꯑꯩꯈꯣꯏꯒꯤ ꯊꯦꯠꯂꯒ ꯊꯝꯃꯤ꯫ ꯑꯦꯟ ꯁꯣꯝꯗ ꯑꯩꯈꯣꯏꯒꯤ ꯃꯦꯟ ꯆꯥꯎꯅ ꯁꯦꯝꯈꯤꯕ, ꯅꯧꯅ ꯁꯦꯝꯈꯤꯕ ꯄ꯭ꯂꯦꯠꯐꯣꯝꯗꯨꯅꯤ꯫ ꯑꯗꯣ ꯁꯤꯒ ꯂꯩꯔꯦ, ꯁꯤꯁꯤꯁꯨ ꯅꯧꯅ ꯁꯦꯝꯈꯤꯕꯅꯤ꯫ ꯌꯥꯝ ꯁꯨꯃꯥꯏꯅ ꯇꯧꯔꯒ ꯁꯦꯝꯈ꯭ꯔꯦ, ꯁꯨꯃꯥꯏꯅ ꯇꯧꯔꯒ ꯁꯦꯝꯈ꯭ꯔꯦ꯫ ꯑꯦꯟ ꯁꯤꯗ ꯂꯩꯔꯦ ꯃꯌꯥꯝ, ꯅꯧꯅꯁꯨ ꯑꯗꯨꯝ ꯁꯦꯝꯈꯤꯕ, ꯁ꯭ꯋꯥꯏ ꯃꯇꯦꯛꯁꯤꯃ ꯅꯧꯅ ꯁꯦꯝꯈꯤꯕꯅꯤ꯫ ꯑꯗꯨꯒ ꯃꯌꯥꯝ, ꯁꯤꯗ ꯁꯣꯝꯗ ꯑꯩꯈꯣꯏꯒꯤ ꯔꯦꯜꯋꯦ ꯀꯣꯂꯣꯅꯤꯒꯤ ꯁꯨꯝ ꯑꯩꯈꯣꯏꯒꯤ ꯃꯣꯏꯒꯤ ꯐ꯭ꯂꯦꯠ ꯔꯨꯝꯁ ꯉꯥꯛꯇꯅꯤ ꯁꯤꯁꯦ꯫ ꯑꯣꯏꯔꯗꯤ ꯃꯌꯥꯝ ꯍꯧꯖꯤꯛꯁꯦ ꯑꯩꯈꯣꯏꯒꯤ ꯑꯕꯥꯗ ꯑꯁꯥꯝꯁꯦ ꯆꯪꯉꯛꯇꯣꯔꯦ꯫ ꯑꯕꯥꯗ ꯑꯁꯥꯝꯁꯦ ꯆꯪꯉꯛꯑꯅꯤ꯫ ꯍꯧꯖꯤꯛꯁꯦ ꯄ꯭ꯂꯦꯠꯐꯣꯝ ꯅꯝꯕꯔ 1ꯗ ꯁꯨꯝ ꯑꯦꯅꯥꯎꯟꯁꯁꯦ ꯑꯗꯨꯝ ꯇꯧꯊꯣꯔꯛꯑꯦ꯫ ꯑꯗꯨꯒ ꯍꯧꯖꯤꯛꯁꯦ ꯑꯩꯅ ꯂꯩꯔꯤꯁꯦ ꯑꯩꯈꯣꯏꯒꯤ ꯁꯨꯝ ꯑꯣꯚꯔ ꯕ꯭ꯔꯤꯖ ꯃꯊꯛꯇꯅꯤ꯫ ꯁꯤꯒ ꯐꯥꯔꯁ ꯍꯥꯟꯅꯒꯤ ꯑꯣꯚꯔ ꯕ꯭ꯔꯤꯖꯁꯦ ꯁꯤ ꯃꯊꯛꯇ ꯂꯩ꯫ ꯑꯗꯣ ꯃꯌꯥꯝ ꯍꯧꯖꯤꯛꯁꯦ ꯁꯨꯝ ꯃꯣꯔꯅꯤꯡ ꯃꯇꯝꯁꯨ ꯃꯇꯝꯅꯤ, ꯑꯗꯨꯒ ꯃꯤꯁꯨ ꯀꯌꯥꯝ ꯊꯤꯅ ꯆꯤꯜꯂꯤ ꯌꯦꯡꯕꯤꯌꯨ ꯃꯌꯥꯝ꯫ ꯑꯗꯨꯒ ꯍꯧꯖꯤꯛꯁꯦ ꯑꯩꯈꯣꯏꯒꯤ ꯁꯤꯗ ꯌꯥꯝꯅ ꯐꯥꯔꯁ ꯄ꯭ꯂꯦꯠꯐꯣꯝꯗ ꯑꯩꯈꯣꯏꯒꯤ ꯂꯩꯔꯤꯁꯦ ꯌꯥꯝ ꯊꯤꯅ ꯐꯁꯨ ꯐꯖꯩ꯫ ꯑꯗꯨꯝ ꯃꯃꯥꯡꯂꯣꯝꯗꯒꯤ ꯐ꯭ꯔꯟꯗꯒꯤ ꯌꯦꯡꯉꯒꯗꯤꯀꯣ ꯃꯌꯥꯝ ꯑꯗꯨꯝ ꯐꯖꯩ꯫ ꯑꯗꯨꯒ ꯑꯦꯄ꯭ꯔꯣꯛꯁꯤꯃꯦꯠ ꯑꯗꯨꯝ ꯐꯖꯔꯦ꯫ ꯍꯥꯟꯅꯒꯤ ꯗꯦꯕꯂꯞ, ꯍꯥꯟꯅꯗꯩꯗꯤ ꯃꯌꯥꯝ ꯗꯦꯕꯂꯞ ꯑꯣꯏꯔꯦ꯫ ꯑꯗꯣ ꯍꯧꯖꯤꯛꯁꯦ ꯑꯇꯩ ꯈꯔ ꯁꯨꯝ ꯎꯠꯆꯔꯛꯀꯦ ꯃꯌꯥꯝꯗ, ꯑꯇꯩꯗꯤ ꯌꯦꯡꯃꯤꯟꯅꯁꯤ ꯃꯌꯥꯝ꯫ ꯑꯗꯣ ꯃꯌꯥꯝ, ꯍꯧꯖꯤꯛꯁꯦ ꯑꯩꯒꯤ ꯕꯦꯛꯇ ꯂꯩꯔꯤꯁꯦ, ꯁꯤꯁꯦ ꯑꯩꯈꯣꯏꯒꯤ ꯍꯣꯖꯥꯏꯒꯤ ꯃꯦꯟ ꯑꯣꯚꯔ ꯕ꯭ꯔꯤꯖ ꯑꯣꯏꯗꯣꯏꯅꯤ꯫ ꯑꯗꯣ ꯅꯧꯅ ꯀꯟꯁꯇ꯭ꯔꯛꯁꯟ ꯇꯧꯕꯅꯤ꯫ ꯑꯗꯣ ꯍꯧꯖꯤꯛꯐꯥꯎꯁꯦ ꯁꯦꯝꯕꯗꯤ ꯂꯣꯏꯗ꯭ꯔꯤ, ꯑꯗꯨꯝ ꯎꯠꯆꯔꯒꯦ꯫ ꯑꯗꯨ ꯑꯣꯏꯗꯤ ꯃꯌꯥꯝ, ꯐ꯭ꯂꯥꯏ ꯑꯣꯚꯔꯁꯦ ꯁꯨꯃꯥꯏꯅ ꯁꯥꯅ ꯂꯩꯔꯦ, ꯑꯗꯨꯒ ꯁꯤꯒꯁꯨ ꯑꯇꯩꯁꯨ ꯋꯥꯠꯂꯤ, ꯑꯗꯨꯝ ꯀꯟꯁꯇ꯭ꯔꯛꯁꯟ ꯂꯣꯏꯅ ꯇꯧꯔꯤ꯫ ꯑꯦꯟ ꯁꯨꯃꯥꯏꯅ ꯂꯩꯔꯦ ꯑꯩꯈꯣꯏꯒꯤ ꯍꯣꯖꯥꯏꯒꯤ ꯄ꯭ꯂꯦꯠꯐꯣꯝꯁꯦ꯫ ꯐꯥꯔꯁ ꯑꯩꯈꯣꯏꯒꯤ ꯃꯃꯥꯡꯒꯤ ꯐ꯭ꯔꯟꯗꯒꯤ ꯌꯦꯡꯕꯗ ꯁꯨꯃꯥꯏꯅ ꯁꯨꯝ ꯎꯔꯅꯤ꯫ ꯑꯦꯟ ꯍꯦ ꯃꯌꯥꯝ, ꯍꯧꯖꯤꯛꯁꯦ ꯁꯨꯝ ꯑꯩꯈꯣꯏꯒꯤ ꯑꯕꯥꯗ ꯑꯁꯥꯝꯁꯦ ꯆꯪꯉꯛꯑꯅꯤ꯫ ꯑꯗꯨ ꯃꯌꯥꯝ ꯁꯨꯝ ꯍꯧꯖꯤꯛꯁꯦ ꯑꯩ ꯃꯊꯪ ꯃꯊꯪꯗ ꯁꯨꯝ ꯎꯠꯆꯔꯛꯀꯦ꯫ ꯃꯌꯥꯝꯗꯨꯒ ꯍꯧꯖꯤꯛꯁꯦ ꯁꯤꯒ ꯂꯥꯛꯏꯁꯦ, ꯑꯥꯗ ꯂꯥꯏꯠ ꯑꯃ ꯉꯥꯜꯂꯤꯁꯦ ꯑꯁꯤꯅꯤ ꯃꯌꯥꯝ꯫ ꯑꯗꯨꯒ ꯍꯧꯖꯤꯛꯁꯦ ꯇ꯭ꯔꯦꯟꯁꯦ ꯆꯪꯉꯦ꯫ ꯃꯌꯥꯝꯗꯨꯒ ꯇ꯭ꯔꯦꯟꯁꯦ ꯍꯧꯖꯤꯛꯁꯦ ꯆꯪꯉꯦ, ꯁꯤꯗ ꯂꯩꯔꯦ꯫ ꯃꯌꯥꯝ, ꯁꯤꯁꯤꯅꯤ ꯇ꯭ꯔꯦꯟ꯫ ꯇ꯭ꯔꯦꯟꯁꯦ ꯀꯟꯅ ꯂꯥꯛꯏ ꯑꯥꯗꯒꯤ ꯇꯧꯔꯒ꯫ ꯁꯤꯅꯤ ꯑꯕꯥꯗ ꯑꯁꯥꯝ ꯍꯥꯏꯁꯦ꯫ ꯃꯌꯥꯝꯗꯨꯗꯤ ꯑꯩ ꯁꯨꯝ ꯃꯊꯪ ꯃꯊꯪ ꯀꯣꯟꯅ ꯁꯨꯝ ꯎꯠꯆꯔꯒꯦ꯫ ꯑꯗꯨ ꯑꯣꯏꯗꯤ ꯌꯦꯁ, ꯌꯦꯡꯃꯤꯟꯅꯁꯤ꯫ ꯍꯧꯖꯤꯛꯁꯦ ꯃꯌꯥꯝ ꯁꯨꯝ ꯄꯨꯡ 8:30ꯃꯨꯛ ꯇꯥꯔꯦ꯫ ꯑꯗꯨꯝ ꯍꯧꯖꯤꯛꯁꯦ ꯆꯥꯕꯒꯤ ꯀꯟꯅ ꯍꯣꯠꯅꯔꯤ꯫ ꯑꯦꯟ ꯃꯌꯥꯝ ꯁꯨꯝ ꯍꯧꯖꯤꯛꯁꯦ ꯕ꯭ꯔꯦꯛꯐꯥꯁ ꯑꯗꯨꯝ ꯆꯥꯔꯤ ꯃꯌꯥꯝ꯫ ꯑꯗꯣ ꯉꯁꯤ ꯕ꯭ꯔꯦꯛꯐꯥꯁꯇ ꯂꯩꯔꯤꯁꯦꯀꯣ, ꯇꯟ ꯑꯃ ꯑꯗꯨꯝ ꯌꯥꯎꯔꯦ, ꯑꯗꯨꯒ ꯑꯉꯧꯕ ꯑꯃ ꯌꯥꯎꯔꯦ, ꯑꯗꯨꯒ ꯀꯩꯅꯣ, ꯁꯤ ꯄꯣꯠꯁꯦ ꯀꯔꯤ ꯄꯣꯠꯅꯣ ꯑꯗꯨꯗꯤ ꯈꯪꯗꯦ꯫ ꯑꯗꯨꯝ ꯃꯌꯥꯝ ꯁꯨꯝ ꯍꯥꯎꯒꯗꯕꯗꯤ ꯃꯥꯜꯂꯦꯀꯣ꯫ ꯑꯗꯣ ꯃꯅꯨꯡꯗ ꯁꯨꯝ ꯚꯦꯖꯤꯇꯦꯕꯜꯅꯤ ꯌꯥꯎꯔꯤꯁꯦ꯫ ꯑꯗꯣ ꯃꯌꯥꯝ ꯑꯗꯨꯝ ꯑꯩ ꯑꯗꯨꯝ ꯆꯥꯔꯒ ꯃꯍꯥꯎ ꯑꯗꯨꯝ ꯍꯥꯏꯖꯔꯛꯀꯅꯤ ꯃꯌꯥꯝꯗ꯫ ꯁꯤ ꯂꯣꯏꯔꯒ ꯃꯌꯥꯝ ꯁꯨꯝ ꯚꯤꯗꯤꯑꯣꯁꯦ ꯁꯨꯝ ꯂꯣꯏꯁꯤꯟꯖꯔꯒꯦ꯫ ꯑꯗꯣ ꯅꯨꯡꯉꯥꯏ ꯅꯨꯡꯉꯥꯏꯇꯦ ꯁꯨꯝ ꯀꯃꯦꯟꯇ ꯑꯗꯨꯝ ꯍꯥꯏꯕꯤꯔꯝꯃꯣ꯫ ꯑꯗꯣ ꯑꯩꯒꯤ ꯍꯣꯖꯥꯏ ꯃꯩꯇꯩ ꯕ꯭ꯂꯣꯒꯇ ꯑꯅꯧꯕ ꯑꯣꯏꯔꯗꯤ ꯑꯗꯨꯝ ꯁꯕꯁꯀ꯭ꯔꯥꯏꯕ ꯑꯗꯨꯝ ꯇꯧꯕꯤꯔꯝꯃꯣ꯫ ꯑꯗꯨꯗꯤ ꯌꯦꯁ, ꯅꯦꯛꯁ ꯕ꯭ꯂꯣꯒꯇ ꯑꯗꯨꯝ ꯐꯪꯅꯔꯁꯤ꯫ ꯑꯗꯣ꯫